ꯑꯩꯈꯣꯏꯒꯤ ꯃꯅꯤꯄꯨꯔꯗꯩ ꯂꯥꯛꯄ ꯑꯣꯖꯥꯁꯤꯡ ꯍꯟꯗꯛ ꯕꯪꯒ꯭ꯂꯥꯗꯦꯁꯀꯤ ꯁꯤꯂꯦꯠꯇ ꯂꯃꯥ ꯕꯖꯥꯔ ꯍꯥꯏꯕ ꯃꯤꯇꯩ ꯂꯩꯀꯥꯏꯗ ꯃꯥꯟꯗꯣꯞ ꯁꯥꯔꯤꯁꯤꯒꯤ ꯑꯩꯈꯣꯏꯒꯤ ꯁꯪ ꯀꯥꯕ ꯂꯩꯆꯣꯝꯕꯝ ꯂꯩꯀꯥꯏ ꯑꯩꯈꯣꯏ ꯃꯔꯨꯞ ꯃꯤꯟꯇꯨꯒꯤ, ꯁꯦꯡꯅ ꯍꯥꯏꯔꯒꯗꯤ ꯑꯩꯈꯣꯏꯒꯤ ꯀꯀꯥ ꯍꯥꯏꯒꯗ꯭ꯔꯥ, ꯏꯄꯟ ꯍꯥꯏꯒꯗ꯭ꯔꯥ, ꯃꯤꯠꯂꯥꯎꯒꯤ ꯃꯆꯥꯅꯨꯄꯥ ꯑꯗꯨꯒꯤ ꯂꯩꯀꯥꯏꯗ ꯂꯩꯆꯣꯝꯕꯝ ꯁꯥꯒꯩ ꯍꯥꯏꯔꯦ, ꯂꯩꯀꯥꯏ ꯍꯥꯏꯔꯦ, ꯑꯗ ꯂꯃꯥ ꯕꯖꯥꯔꯒꯤ ꯑꯗꯨꯒꯩꯗꯨꯒ ꯃꯥꯟꯗꯣꯞ ꯁꯥꯈꯤ꯫ ꯃꯥꯟꯗꯣꯞꯇꯨ ꯑꯩꯈꯣꯏꯒꯤ ꯌꯨꯝ ꯃꯥꯟꯗꯣꯞ ꯁꯪ ꯀꯥꯕ ꯑꯗꯨꯒꯩꯗꯨꯒ ꯃꯅꯤꯄꯨꯔꯒꯤ ꯑꯣꯖꯥꯁꯤꯡꯅ ꯊꯧꯔꯝ ꯑꯣꯏꯅ ꯏꯁꯩ ꯁꯛꯄ, ꯏꯁꯩ ꯅꯣꯡꯃꯥꯏ ꯁꯪ ꯀꯥꯕꯒꯤ ꯊꯧꯔꯝꯗ ꯁꯔꯨꯛ ꯌꯥꯕ ꯂꯥꯛꯈꯤꯕꯅꯤ꯫ ꯑꯗꯣ ꯑꯣꯖꯥꯒꯤ ꯃꯤꯡꯁꯦ ꯑꯃꯨꯛꯇꯪ ꯍꯥꯏꯕꯤꯁꯤꯀꯣ꯫ ꯑꯩꯒꯤ ꯃꯤꯡꯁꯤ ꯕ꯭ꯔꯍ꯭ꯃꯆꯥꯔꯤꯃꯌꯨꯝ ꯕꯅꯃꯥꯂꯤ ꯀꯧꯖꯩ꯫ ꯉꯁꯤ ꯍꯟꯗꯛꯀꯤ ꯇꯤꯝꯁꯤꯒ ꯑꯣꯖꯥꯅ ꯃꯀꯣꯛ ꯆꯤꯡꯕꯤꯕ꯭ꯔꯥ ꯀꯩꯅꯣ? ꯑꯩꯈꯣꯏ ꯄꯨꯟꯅ ꯂꯥꯛꯄꯁꯤ ꯑꯍꯜ ꯑꯃ ꯑꯣꯏꯅ ꯆꯠꯃꯤꯟꯅꯔꯤꯕꯁꯤꯡꯁꯤꯒꯤ ꯃꯀꯣꯛ ꯆꯤꯡꯕ ꯍꯥꯏꯕꯗꯨ ꯑꯗꯨꯝ ꯑꯣꯏꯕ ꯇꯥꯔꯦ꯫ ꯃꯤ ꯀꯌꯥꯅꯣ ꯂꯩꯔꯤꯁꯦ, ꯑꯣꯖꯥ? ꯄꯨꯟꯅ ꯑꯩꯈꯣꯏ ꯃꯉꯥꯅꯤ, ꯏꯆꯥꯅꯨꯄꯥ ꯑꯉꯥꯡ ꯃꯆꯥ ꯑꯃꯒ ꯌꯥꯎꯔꯒ꯫ ꯃꯉꯥ꯫ ꯏꯁꯩ ꯁꯛꯄꯤ ꯑꯩꯈꯣꯏ ꯏꯕꯦꯝꯃ ꯆꯟꯆꯟ ꯂꯩꯔꯦ, ꯑꯗꯨꯒ ꯄꯨꯡꯒꯤ ꯑꯣꯖꯥ ꯑꯩꯈꯣꯏ ꯏꯅꯥꯎꯅꯨꯄꯥ ꯇꯝꯐꯥꯃꯅꯤ ꯂꯩꯔꯦ, ꯑꯗꯒꯤ ꯏꯁꯩ ꯁꯩꯁꯛꯄꯤ ꯆꯟꯆꯟꯒꯤ ꯁꯥꯇ꯭ꯔꯤꯅꯤ, ꯔꯣꯅꯤꯇꯥ, ꯆꯨꯡꯈꯥꯝ ꯅꯠꯇ꯭ꯔ ꯏꯕꯦꯝꯃꯒꯤ ꯌꯨꯝꯅꯥꯛꯁꯦ? ꯆꯣꯡꯊꯥꯝ ꯔꯣꯅꯤꯇꯥ꯫ ꯆꯣꯡꯊꯥꯝ꯫ ꯍꯣꯏ, ꯒꯤꯇꯥꯕꯂꯤ꯫ ꯑꯗꯒꯤ ꯃꯌꯣꯟ, ꯕ꯭ꯔꯍ꯭ꯃꯆꯥꯔꯤ ꯃꯌꯣꯟ꯫ ꯏꯕꯨꯡꯉꯣ ꯁꯣꯝꯗ ꯅꯃꯁꯇꯦ ꯇꯧꯔꯣ꯫ ꯎꯔꯦ, ꯎꯔꯦ꯫ ꯏꯕꯨꯡꯉꯣꯒ ꯄꯨꯟꯁꯤꯜꯂꯒ ꯑꯩꯈꯣꯏ ꯃꯉꯥꯅꯤ ꯂꯥꯛꯆꯔꯤꯁꯦ꯫ ꯑꯣꯖꯥ, ꯑꯁꯤꯒꯤꯁꯤꯒ ꯕꯪꯒ꯭ꯂꯥꯗꯦꯁꯇ ꯂꯥꯛꯄꯗ ꯑꯣꯖꯥ ꯍꯟꯗꯛꯀꯤꯁꯦ ꯀꯌꯥꯔꯛ ꯁꯨꯕꯅꯣ? ꯑꯩ ꯏꯁꯥꯒꯤꯗꯤ ꯏꯍꯥꯟ ꯍꯥꯟꯕꯅꯤ ꯂꯥꯛꯆꯔꯤꯁꯦ꯫ ꯁꯤ ꯃꯃꯥꯡꯗ ꯑꯃꯨꯛꯇꯪ ꯂꯥꯛꯇꯦ, ꯑꯍꯥꯟꯕ ꯂꯥꯛꯄ꯫ ꯑꯍꯥꯟꯕ ꯂꯥꯛꯆꯕꯅꯤ꯫ ꯃꯊꯪꯁꯨ ꯂꯥꯛꯄ ꯑꯣꯏꯁꯅꯨ꯫ ꯑꯣꯖꯥꯅ ꯍꯟꯗꯛ ꯕꯪꯒ꯭ꯂꯥꯗꯦꯁꯇ ꯂꯥꯛꯄꯗ ꯀꯔꯤ ꯋꯥꯈꯜ ꯐꯥꯎꯏ? ꯕꯪꯒ꯭ꯂꯥꯗꯦꯁꯇ ꯑꯩꯈꯣꯏꯅ ꯈꯨꯟꯗꯥꯗꯨꯅ ꯂꯩꯔꯝꯕ ꯃꯤꯇꯩ ꯑꯩꯈꯣꯏꯅ ꯏꯅꯥꯠꯆꯥ ꯑꯩꯈꯣꯏꯅ ꯂꯩꯔꯝꯕꯒꯤ ꯃꯑꯣꯡ ꯃꯇꯧꯁꯤ ꯎꯔꯒ ꯑꯣꯖꯥꯒꯤ ꯋꯥꯈꯜꯗ ꯀꯔꯤ ꯐꯥꯎꯏ? ꯕꯪꯒ꯭ꯂꯥꯗꯦꯁꯀꯤꯗꯤ ꯑꯩꯗꯤ ꯍꯥꯟꯅꯗꯒꯤ ꯍꯧꯅ ꯇꯣꯉꯥꯟꯕ ꯏꯟꯇꯔꯦꯁ ꯂꯩ ꯐꯤꯜ ꯈꯔꯗ꯫ ꯆꯨꯝꯅ ꯀꯜꯆꯔꯒꯤ ꯀꯔꯤꯒꯤꯁꯤꯅ ꯑꯩꯈꯣꯏ ꯆꯠꯄꯒꯤ ꯃꯔꯝ ꯑꯃ ꯑꯣꯏꯕꯅꯤ꯫ ꯑꯗꯨꯒ ꯑꯇꯣꯞꯄ ꯑꯩꯈꯣꯏꯒꯤ ꯍꯤꯁꯇꯣꯔꯤꯀꯦꯜ ꯕꯦꯛꯒ꯭ꯔꯥꯎꯟ ꯑꯩꯈꯣꯏꯅ ꯈꯤꯇꯪ ꯇꯥꯖꯈꯤꯕ, ꯈꯪꯖꯈꯤꯕꯗꯨ ꯁ꯭ꯋꯥꯏꯗ ꯁꯝꯖꯟꯅꯕ ꯌꯥꯕ ꯀꯔꯤ ꯂꯩꯒꯦ ꯍꯥꯏꯗꯅ ꯀꯂꯥ ꯕꯤꯗ꯭ꯌꯥꯒꯤ ꯕꯤꯗ꯭ꯌꯥꯔꯊꯤ ꯑꯃ ꯑꯣꯏꯔꯨꯕꯅꯤꯅ ꯀꯂꯥꯒ ꯃꯔꯤ ꯂꯩꯅꯕ ꯑꯩꯈꯣꯏꯒꯤ ꯅꯤꯡꯊꯧꯁꯤꯡꯒꯤ ꯃꯇꯝꯗ ꯕꯪꯒ꯭ꯂꯥꯗꯦꯁꯇ ꯂꯩꯉꯥꯛꯇꯅ ꯃꯇꯝꯗꯨꯒꯤ ꯐꯤꯕꯝꯗꯨꯗ ꯂꯩꯔꯝꯃꯤꯕ ꯃꯑꯣꯡ ꯃꯇꯧꯁꯤꯡꯗꯨ ꯀꯔꯥꯏ ꯐꯥꯎꯕ ꯑꯩꯈꯣꯏꯅ ꯀꯂꯥꯒꯤ ꯖꯒꯠꯁꯤꯗ ꯏꯟꯁꯤꯟꯕ ꯌꯥꯒꯦ, ꯅꯤꯡꯁꯤꯡꯕ ꯌꯥꯒꯦ ꯍꯥꯏꯕꯁꯤ ꯑꯩ ꯌꯥꯝ ꯀꯨꯏꯅ, ꯌꯥꯝ ꯀꯨꯏꯔꯕꯒꯤ ꯃꯃꯥꯡꯗ ꯈꯟꯗꯅ ꯂꯥꯛꯆꯕꯅꯤ꯫ ꯑꯗꯣ ꯍꯟꯗꯛ ꯃꯇꯥꯡꯁꯤꯗ ꯈꯖꯤꯛ ꯈꯔꯥꯛꯇꯤ ꯐꯪꯖꯔꯦ꯫ ꯃꯇꯝꯁꯤ ꯇꯦꯟꯕ ꯃꯔꯝꯅ ꯑꯩꯈꯣꯏꯅ ꯈꯟꯖꯔꯝꯕꯁꯤꯡ ꯁꯤꯟꯕ ꯊꯨꯡꯅ ꯆꯠꯄ ꯌꯦꯡꯕꯗꯤ ꯉꯝꯖꯗ꯭ꯔꯤ꯫ ꯑꯗꯨꯕꯨ ꯉꯁꯥꯏ ꯑꯌꯨꯛꯇꯒꯤ ꯑꯩꯈꯣꯏꯅ ꯆꯠꯆꯕꯗ ꯃꯍꯥꯔꯥꯖ ꯒꯝꯚꯤꯔ ꯁꯤꯡꯒꯤ ꯃꯇꯝꯗ ꯂꯩꯔꯝꯕ ꯑꯩꯅ ꯐꯣꯇꯣꯒ꯭ꯔꯥꯐꯁ ꯑꯣꯏꯅ ꯎꯖꯕ ꯁꯔꯤꯛꯇꯨ ꯎꯖꯔꯛꯏ꯫ ꯑꯗꯨꯒ ꯃꯇꯝꯗꯨꯗ ꯇꯧꯔꯝꯕꯅꯤ ꯍꯥꯏꯗꯨꯅ ꯒꯨꯍꯥꯅꯆꯤꯡꯕ, ꯑꯗꯨꯒ ꯑꯇꯦꯛ ꯑꯀꯥꯏꯁꯤꯡ ꯍꯥꯏꯇꯥꯔꯦ, ꯍꯥꯟꯅ ꯂꯩꯔꯝꯕ ꯅꯤꯡꯊꯧ ꯀꯣꯟꯒꯤ ꯁꯤꯒꯨꯝꯕꯁꯤꯡꯁꯤ ꯄꯨꯛꯅꯤꯡꯗ ꯊꯨꯛ ꯂꯥꯎꯕ, ꯑꯗꯨꯒ ꯍꯪꯒꯠꯅ ꯌꯦꯡꯕ ꯀꯥꯟꯗ ꯑꯩꯈꯣꯏꯁꯤꯕꯨ ꯀꯝꯗꯧꯔꯕꯖꯥꯠꯅꯣ ꯀꯥꯏꯅ ꯅꯨꯡꯉꯥꯏꯕ ꯑꯗꯨꯒꯨꯝꯕ ꯃꯌꯥꯝ ꯑꯃ ꯐꯥꯎꯖꯩ꯫ ꯃꯁꯤ ꯍꯥꯏꯔꯨꯕꯗ ꯂꯣꯏꯕ ꯈꯝꯕ ꯅꯥꯏꯗꯕ ꯃꯌꯥꯝ ꯑꯃꯅꯤ꯫ ꯑꯗꯨꯅ ꯁꯣꯝꯗ ꯑꯩꯈꯣꯏꯒꯤ ꯏꯕꯦꯝꯃꯍꯣꯏꯗ ꯏꯁꯩ ꯅꯣꯡꯃꯥꯏꯒ ꯃꯔꯤ ꯂꯩꯅꯕ ꯑꯩꯈꯣꯏꯒꯤ ꯁꯣꯝꯗꯒꯤ ꯅꯨꯡꯁꯤꯅ ꯂꯨꯅ ꯇꯧꯕꯤꯗꯅ ꯍꯟꯗꯛꯁꯨ ꯈꯨꯗꯣꯡꯆꯥꯕ ꯑꯃ ꯄꯤꯕꯤꯕꯁꯤ ꯑꯉꯥꯡꯁꯤꯡꯗꯒꯤ ꯀꯔꯤ ꯀꯔꯤꯅꯣ ꯈꯔ ꯁꯨꯝ ꯇꯥꯟꯅꯕꯤꯕ꯫ ꯑꯣꯖꯥꯒꯤ ꯁꯥꯒꯩ ꯃꯌꯨꯝꯁꯤꯒ ꯑꯩꯒꯥꯅꯦ ꯈꯪꯉꯦ, ꯑꯩꯒꯥꯕꯨ ꯊꯥꯒꯠꯆꯔꯤ꯫ ꯑꯩꯒꯥꯅ ꯂꯨꯆꯤꯡꯅ ꯄꯨꯔꯛꯄ ꯃꯊꯪꯗꯁꯨ ꯑꯩꯒꯥ ꯇꯣꯏ ꯇꯣꯏꯅ ꯑꯃꯨꯛ ꯂꯥꯛꯄ ꯍꯧꯔꯕꯅꯤꯅ ꯃꯊꯪꯗꯁꯨ ꯇꯣꯏ ꯇꯣꯏꯅ ꯁꯤꯒꯨꯝꯕ ꯃꯔꯤ ꯃꯇꯥꯏꯁꯤ ꯁꯝꯖꯟꯕ ꯂꯥꯛꯄ ꯑꯣꯏꯕ ꯉꯝꯕ ꯑꯣꯏꯁꯅꯨ꯫ ꯑꯃꯨꯛ ꯑꯩ ꯏꯆꯟꯗ ꯆꯠꯆꯔꯒꯦ꯫ ꯏꯆꯟꯒꯤ ꯃꯤꯡꯁꯤ ꯑꯃꯨꯛꯇꯪ ꯏꯆꯟꯅ ꯍꯥꯏꯕꯤꯔꯣ, ꯁꯥꯒꯩ ꯃꯃꯤꯡ ꯌꯥꯎꯅ꯫ ꯑꯩꯁꯦ, ꯑꯩꯒꯤ ꯃꯤꯡ ꯑꯣꯏꯅꯥꯝ ꯆꯟꯆꯟ ꯗꯦꯕꯤ ꯁꯥꯔꯇꯤꯐꯤꯀꯦꯠꯇ꯫ ꯑꯗꯣ ꯑꯩꯁꯦ ꯀꯩꯅꯣꯗꯒꯤ, ꯃꯅꯤꯄꯨꯔꯒꯤꯀꯣ, ꯀꯩꯅꯣ, ꯊꯧꯕꯥꯜ ꯍꯥꯏꯕ ꯂꯝꯗ ꯄꯣꯛꯆꯕꯅꯦ꯫ ꯑꯗꯨꯒ ꯑꯩꯅ ꯌꯨꯝ ꯄꯥꯟꯖꯔꯤꯕ ꯃꯐꯝꯁꯤꯅ ꯈꯣꯡꯃꯟ ꯖꯣꯟ 3ꯗ ꯄꯥꯟꯕ ꯏꯝꯐꯥꯜ ꯑꯦꯔꯤꯌꯥꯅꯦ꯫ ꯁꯥꯒꯩ ꯃꯃꯤꯡ ꯀꯔꯤ ꯀꯧꯏ? ꯕ꯭ꯔꯍ꯭ꯃꯆꯥꯔꯤ ꯃꯌꯨꯝꯗ ꯍꯣꯡꯕ꯫ ꯑꯗ ꯑꯩꯒꯤ ꯍꯁꯕꯦꯟꯅꯦ꯫ ꯑꯣ, ꯑꯁꯤ꯫ ꯑꯗꯣ ꯌꯦꯡꯁꯤ, ꯌꯦꯡꯁꯤ꯫ ꯍꯟꯗꯛ ꯃꯃꯥꯡꯗꯁꯨ ꯂꯥꯛꯑꯝꯃꯕ꯭ꯔꯥ, ꯅꯠꯇ꯭ꯔ ꯍꯟꯗꯛ ꯑꯍꯥꯟꯕ ꯂꯥꯛꯏꯕ ꯀꯌꯥꯔꯛ ꯁꯨꯕꯅꯣ? ꯍꯣꯏ, ꯑꯩꯁꯦ ꯃꯃꯥꯡ 2013ꯗ ꯑꯃꯨꯛ ꯂꯥꯛꯆꯔꯝꯃꯦ, ꯗꯤꯁꯦꯝꯕꯔ 12ꯀꯤ ꯅꯨꯄꯤ ꯂꯥꯟꯒꯤꯗꯣ, ꯑꯗꯨꯒ ꯃꯔꯤ ꯂꯩꯅꯅ ꯑꯗꯨꯒꯤ ꯏꯁꯩ ꯁꯛꯄ ꯂꯥꯛꯆꯔꯝꯕꯅꯦ꯫ ꯑꯗꯨꯅ ꯄ꯭ꯔꯣꯒ꯭ꯔꯥꯝ ꯀꯗꯥꯏ ꯑꯣꯏꯈ꯭ꯔꯤꯕ? ꯑꯗꯨꯗꯣ ꯀꯥꯎꯔꯕꯣ? ꯔꯥꯝꯅꯒꯔꯗ꯫ ꯑꯣ, ꯔꯥꯝꯅꯒꯔꯗ, ꯁ꯭ꯔꯤꯃꯪꯒꯣꯜ ꯔꯥꯝꯅꯒꯔꯗ꯫ ꯍꯣꯏ, ꯍꯣꯏ꯫ ꯅꯨꯄꯤ ꯂꯥꯟꯒꯤ ꯊꯧꯔꯝꯗ꯫ ꯑꯗꯨꯒ ꯑꯁꯤꯒꯤ ꯍꯟꯗꯛ ꯂꯥꯛꯆꯩꯁꯤꯒ ꯁꯦꯀꯦꯟ ꯇꯥꯏꯝ ꯑꯣꯏꯗꯣꯏꯕ꯫ ꯑꯗꯣ ꯏꯆꯟꯒꯤ ꯋꯥꯈꯟꯗ ꯕꯪꯒ꯭ꯂꯥꯗꯦꯁꯀꯤ ꯃꯐꯝꯁꯤꯗ ꯑꯩꯈꯣꯏꯅ ꯏꯆꯟꯒꯤ ꯑꯩꯈꯣꯏꯅ ꯀꯦꯁꯦꯠꯇ ꯇꯥꯕꯗ ꯌꯥꯝꯅ ꯅꯨꯡꯉꯥꯏꯖꯩ, ꯊꯋꯥꯏ ꯍꯨꯖꯩ꯫ ꯑꯩꯈꯣꯏ ꯊꯃꯣꯏꯁꯦ ꯌꯥꯝ ꯄꯥꯜꯂꯤ꯫ ꯑꯗꯣ ꯏꯆꯟꯒꯤ ꯋꯥꯈꯜꯗꯗꯤ ꯕꯪꯒ꯭ꯂꯥꯗꯦꯁꯇ ꯂꯥꯛꯏꯕ ꯄ꯭ꯔꯣꯒ꯭ꯔꯥꯝ ꯌꯥꯎꯕꯁꯤꯒ ꯏꯆꯟꯒꯤ ꯋꯥꯈꯜꯗꯗꯤ ꯀꯔꯤ ꯐꯥꯎꯏ? ꯑꯩꯒꯤ ꯑꯣꯏꯅ ꯍꯥꯏꯖꯔꯒꯗꯤ ꯑꯩꯅ ꯑꯗꯨꯝ ꯋꯥꯔꯤ ꯑꯉꯥꯡ ꯑꯩꯒꯤ ꯇꯤꯝ, ꯍꯥꯏꯗꯤ ꯑꯩꯒꯤ ꯐ꯭ꯔꯦꯟ ꯁꯔꯀꯜꯗ ꯋꯥꯔꯤ ꯁꯥꯕꯗꯀꯣ, ꯑꯩꯅ ꯃꯄꯥꯟꯗ ꯆꯠꯄꯒꯤ ꯏꯁꯩꯒꯤ ꯆꯠꯄꯁꯤꯡꯁꯦ, ꯁꯤꯒꯤ ꯈ꯭ꯋꯥꯏꯗꯒꯤ ꯅꯨꯡꯉꯥꯏꯕ ꯖꯔꯅꯤ ꯍꯥꯏꯔꯤꯁꯦ ꯃꯃꯥꯡꯒꯤ ꯕꯪꯒ꯭ꯂꯥꯗꯦꯁ ꯂꯥꯛꯄꯗꯣ ꯑꯗꯨꯅ ꯑꯣꯏꯌꯦꯅ ꯑꯩꯅ ꯃꯃꯥꯡꯗ ꯁꯨꯝ ꯋꯥꯔꯤ ꯁꯥꯖꯕꯗ ꯌꯥꯎꯖꯩꯑꯕ꯫ ꯍꯟꯗꯛꯀꯤ ꯁꯦꯀꯦꯟ ꯇꯥꯏꯝꯁꯤꯁꯨ ꯑꯁꯨꯛꯀꯤ ꯃꯇꯤꯛ ꯅꯨꯡꯉꯥꯏꯖꯩꯑꯕ꯫ ꯑꯗꯨꯒ ꯃꯌꯥꯝꯅ ꯁꯨꯝ ꯅꯨꯡꯁꯤꯕꯤꯗꯅ ꯁꯨꯝ, ꯁꯝꯅ ꯍꯥꯏꯔꯀꯥꯟꯗ ꯑꯩꯈꯣꯏꯅ ꯍꯦꯛ ꯊꯨꯡꯈꯤꯕꯗꯒ ꯍꯥꯏꯔꯣꯀꯣ, ꯃꯃꯥꯡꯒꯤꯗꯁꯨ ꯑꯩꯈꯣꯏꯒꯤ ꯂꯩꯒꯥꯏ ꯆꯥꯏꯔꯒ ꯍꯦꯛ ꯈꯨꯗꯝ ꯑꯣꯏꯅꯀꯣ ꯑꯣꯛꯄꯤꯕꯁꯦ ꯑꯩꯈꯣꯏꯗ ꯊꯥꯖꯗꯕ, ꯍꯥꯏꯗꯤ ꯀꯩ ꯍꯥꯏꯅꯤ, ꯁꯔꯄ꯭ꯔꯥꯏꯁ ꯑꯣꯏꯕ, ꯅꯨꯡꯉꯥꯏꯕ, ꯑꯄꯦꯟꯕ ꯑꯃ ꯐꯥꯎꯖꯩꯕ welcome ꯈꯨꯇꯧꯁꯦ꯫ ꯍꯟꯗꯛꯁꯨ ꯑꯗꯨꯝ ꯁꯦꯝ ꯇꯧꯋꯦ, ꯑꯩꯈꯣꯏꯗ ꯅꯨꯡꯉꯥꯏꯕ ꯐꯥꯎꯖꯩ ꯍꯥꯏꯇꯥꯔꯦ꯫ ꯑꯗꯩ ꯃꯌꯥꯝꯅ ꯅꯨꯡꯁꯤꯕꯤꯗꯅ ꯑꯗꯨꯝ ꯃꯃꯥꯡꯒꯤ ꯆꯠꯄꯗꯨꯁꯨ ꯑꯩꯈꯣꯏꯒꯤ ꯑꯩꯒꯤ ꯏꯁꯩꯁꯤꯡꯁꯦ ꯃꯇꯝꯗꯨꯗ CD cassette ꯇꯧꯋꯤꯗꯅ, ꯑꯗꯣ ꯀꯦꯁꯦꯠꯀꯥꯏꯗꯣ ꯄꯨꯊꯣꯔꯛꯑꯒ ꯑꯍꯟꯁꯤꯡꯗꯨꯅꯀꯣ ꯁꯤ ꯇꯥꯔꯒ ꯄꯣꯊꯥꯔꯤꯅꯤ, ꯑꯅꯥꯕ ꯈꯥꯡꯉꯤꯅꯤꯅ ꯇꯧꯔꯒ ꯌꯨꯝ ꯌꯨꯝꯗ ꯆꯪꯉꯒ, ꯑꯗꯒꯤ ꯁꯨꯃꯥꯏꯅ ꯁꯤꯗ ꯁꯤꯟꯕꯤꯔꯤꯁꯦ ꯆꯥꯅꯅꯕ ꯀꯩꯒꯤ ꯃꯈꯟ ꯃꯈꯟ ꯄꯨꯊꯣꯔꯛꯑꯦ ꯍꯥꯏꯇꯥꯔꯦꯀꯣ꯫ ꯑꯗꯨꯃꯥꯏꯅ ꯇꯧꯔꯒ ꯌꯥꯝꯅ ꯄꯦꯟꯖꯈꯤ꯫ ꯍꯟꯗꯛꯁꯨ ꯑꯗꯨꯝ ꯐꯪꯉꯦ ꯑꯗꯨꯒꯤ ꯇꯦꯁꯇꯣ꯫ ꯑꯗꯨꯅ ꯑꯩꯒꯤꯗꯤ ꯌꯥꯝꯅ ꯅꯨꯡꯉꯥꯏꯖꯩ꯫ ꯑꯩꯅ ꯉꯝꯖꯕ ꯍꯥꯏꯕꯨ ꯑꯩ ꯈꯅꯥꯎꯅ ꯄꯨꯊꯣꯛꯆꯔ ꯏꯁꯩ ꯈꯔ, ꯍꯩꯖꯕ ꯈꯔ ꯃꯌꯥꯝꯒꯤ ꯁꯦꯕꯥ ꯇꯧꯖꯕ, ꯁꯤ ꯈꯛꯇꯅ ꯄꯦꯜꯍꯟꯖꯕ ꯍꯥꯏꯗꯨ ꯇꯥꯖꯔꯦ꯫ ꯑꯗꯨꯒ ꯌꯥꯝ ꯅꯨꯡꯉꯥꯏ꯫ ꯑꯩꯈꯣꯏꯁꯨ ꯍꯔꯥꯎꯖꯩ꯫ ꯑꯗꯣ ꯏꯁꯩ ꯀꯌꯥꯗꯤ ꯁꯨꯔꯦ ꯏꯆꯟ, ꯃꯁꯤꯡ ꯈꯪꯕ꯭ꯔꯥ? ꯏꯆꯟꯅ ꯁꯛꯏꯁꯦ꯫ ꯔꯦꯀꯣꯔꯠ ꯇꯧꯕ ꯑꯣꯏꯅ? ꯔꯦꯀꯣꯔꯠ ꯇꯧꯕ ꯑꯣꯏꯅ꯫ ꯔꯦꯀꯣꯔꯠ ꯇꯧꯕꯁꯦ, ꯔꯦꯀꯣꯔꯠꯁꯦ ꯑꯩꯒꯤꯅꯦ ꯈꯨꯁꯛꯁꯦ ꯑꯩꯈꯣꯏꯒꯤ ꯅꯤꯃꯥꯏ ꯁꯩꯅꯥꯁ ꯑꯩꯈꯣꯏꯒꯤ ꯏꯁꯩ ꯃꯁꯤꯡ ꯑꯣꯏꯅ ꯊꯥꯕꯅ ꯐꯔꯛ ꯇꯥꯏꯌꯦꯕ꯫ ꯀꯦꯁꯦꯠ ꯑꯣꯏꯅ ꯄꯨꯡ ꯑꯃꯃꯝꯒꯤ ꯁꯥꯔꯒꯀꯣ, ꯄꯔꯤꯡ ꯄꯔꯤꯡ ꯍꯥꯏꯇꯥꯔꯦ꯫ ꯀꯦꯁꯦꯠ ꯀꯌꯥ ꯁꯨꯔꯦ? ꯑꯗꯣ ꯀꯦꯁꯦꯠꯁꯦ ꯅꯤꯃꯥꯏ ꯁꯩꯅꯥꯁꯇ ꯀꯦꯁꯦꯠ ꯑꯃ ꯀꯣ, ꯑꯗꯒꯤꯗꯤ ꯑꯃꯨꯛ ꯍꯤꯂꯥꯟꯕꯁꯤꯗ ꯀꯦꯁꯦꯠ ꯑꯃ, ꯀꯦꯁꯦꯠ ꯑꯃ ꯍꯥꯏꯁꯦ ꯄꯨꯡ 1ꯒꯤ ꯗ꯭ꯌꯨꯔꯦꯁꯟꯁꯤꯅꯦꯕ꯫ ꯑꯗꯒꯤꯗꯤ ꯑꯃꯨꯛ ꯑꯗꯨ ꯅꯠꯇꯕꯗ ꯑꯩꯈꯣꯏꯒꯤ ꯃꯤꯅꯤꯠ 5-5ꯒꯤ ꯏꯁꯩꯁꯤꯡꯁꯦ ꯂꯥꯏꯠ ꯃ꯭ꯌꯨꯖꯤꯛꯀꯤ ꯁꯤꯗꯩꯗ ꯀꯦꯁꯦꯠ ꯑꯃ ꯊꯥꯏꯅ ꯍꯥꯏꯗꯤ 99, ꯑꯗꯒꯤ 2000, ꯑꯗꯒꯤ 2003, ꯁꯨꯃꯥꯏꯅ ꯅꯝꯈꯤꯕ꯫ ꯑꯗꯨꯅ ꯏꯁꯩ ꯃꯁꯤꯡ ꯑꯣꯏꯅ ꯍꯥꯏꯔꯒꯗꯤ ꯃꯤꯅꯤꯠ 5 5ꯒꯤ ꯈꯥꯏꯗꯣꯛꯑꯒ ꯇꯧꯕꯗꯣ, ꯑꯗꯨꯗꯣ ꯑꯣꯏꯔꯒꯗꯤ ꯑꯗꯨꯝ ꯅꯤꯌꯔꯂꯤ 100 ꯑꯗꯨꯃꯥꯏꯅ ꯑꯣꯏꯒꯅꯦꯕ ꯔꯦꯀꯣꯔꯠ ꯇꯧꯕꯗ꯫ ꯑꯗꯨꯒ ꯑꯗꯨ ꯅꯠꯇꯕ ꯑꯩꯁꯨ ꯃꯤꯛꯁ ꯑꯞ ꯇꯧꯋꯦ ꯍꯥꯏꯇꯥꯔꯦ, ꯅꯣꯠꯀꯤ ꯑꯗꯒꯤ ꯖꯒꯣꯏꯒꯤꯁꯨ ꯁꯛꯑꯦꯕ꯫ ꯅꯣꯠꯀꯤ ꯏꯁꯩ ꯁꯛꯇꯅ ꯃꯁꯤꯡ ꯑꯣꯏꯅ ꯃꯤꯅꯤꯠ 5 5ꯒꯤ ꯏꯁꯩ ꯍꯥꯏꯔꯒꯅ ꯑꯃꯨꯛ 80 ꯄ꯭ꯂꯁ, ꯅꯤꯌꯔꯂꯤ 100 ꯑꯗꯨꯃꯥꯏꯅ ꯂꯩꯕ, ꯑꯗꯨꯒ ꯄꯔꯤꯡ ꯑꯣꯏꯅ ꯂꯥꯛꯄꯗꯨꯒ ꯊꯥꯔꯒꯗꯤ ꯑꯗꯨꯝ ꯑꯗꯨꯃꯥꯏꯅ ꯍꯥꯏꯇꯥꯔꯦ꯫ ꯃꯣꯟ ꯁꯤꯈꯥꯒꯥꯏꯗꯨꯗꯤ ꯁꯛꯄ꯭ꯔꯥ? ꯍꯣꯏ, ꯁꯛꯆꯩ꯫ ꯁꯛꯏ꯫ ꯑꯗꯨ ꯍꯥꯏꯕꯗ ꯌꯥꯎꯈꯤꯗꯦ꯫ ꯑꯩ ꯂꯣꯏꯅꯁꯨ ꯈꯪꯗꯦꯀꯣ, ꯍꯣꯏ꯫ ꯏꯁꯩ ꯃꯃꯤꯡꯁꯦ꯫ ꯁꯨꯝ ꯑꯩꯈꯣꯏꯅ ꯁꯨꯝ ꯈꯔ ꯈꯔ ꯇꯥꯏ꯫ ꯍꯣꯏ꯫ ꯐꯥꯡꯈꯣꯡ ꯀꯣꯏꯕꯒꯛꯇꯤ ꯏꯆꯟ ꯁꯛꯄ꯭ꯔꯥ? ꯑꯗꯨꯅ ꯃꯩꯇꯩꯒꯤ꯫ ꯑꯗꯨꯅ ꯃꯩꯇꯩꯒꯤ ꯇꯥꯔꯦ꯫ ꯍꯣꯏ꯫ ꯏꯆꯟꯅ ꯁꯛꯏꯁꯤꯡꯁꯦ ꯍꯥꯏꯕ ꯅꯤꯃꯥꯏ ꯁꯣꯟꯅꯥꯁ, ꯑꯗꯨꯅ ꯑꯗ ꯍꯤ ꯂꯥꯟꯕ꯫ ꯃꯩꯇꯩꯒꯤꯅꯦ꯫ ꯍꯣꯏ, ꯍꯣꯏ꯫ That's also Meitei. ꯍꯣꯏ꯫ ꯑꯗꯩꯗꯤ ꯑꯩꯈꯣꯏꯒꯤ ꯑꯃꯗꯣ ꯀꯩꯅꯣꯝ ꯍꯥꯏꯗꯤ ꯃꯣꯟ ꯁꯤꯈꯥ꯫ ꯑꯗꯨꯒꯨꯝꯕꯗꯣ ꯑꯣꯖꯥ, ꯍꯧꯖꯤꯛ ꯍꯧꯖꯤꯛꯇ ꯑꯦꯀꯥꯗꯃꯤꯒ ꯍꯥꯡꯕ꯭ꯔꯥ ꯏꯆꯟ, ꯅꯠꯇ꯭ꯔ ꯀꯗꯥꯏꯗ ꯑꯣꯖꯥ ꯑꯣꯏꯅ ꯇꯥꯛꯏꯒꯦ? ꯑꯩꯒꯤꯗꯤ ꯍꯧꯖꯤꯛꯀꯤ ꯑꯣꯏꯅꯗꯤ ꯑꯣꯖꯥ ꯑꯣꯏꯅ ꯂꯩꯖꯗꯦ꯫ ꯆꯨꯝꯅ ꯁꯨꯝ ꯑꯩꯒꯤ ꯑꯦꯛꯁꯄꯤꯔꯤꯌꯦꯟꯁꯇꯣ ꯑꯉꯥꯡ ꯌꯨꯝꯗ ꯂꯥꯛꯑꯒ ꯁꯤꯌꯔ ꯇꯧꯕꯗꯣ, ꯑꯗꯨꯒꯨꯝꯕꯒꯤꯅꯦ ꯌꯥꯝꯅ꯫ ꯑꯗꯨ ꯑꯣꯖꯥ, ꯏꯆꯟꯅ ꯃꯍꯩꯔꯣꯏ ꯀꯌꯥꯗꯤ ꯏꯆꯟꯗꯒꯤ ꯑꯣꯖꯥ ꯈꯜꯂꯔꯦ? ꯑꯗꯨ ꯂꯥꯛꯄꯗꯤ ꯂꯥꯛꯄꯤꯕꯀꯣ, ꯑꯗꯣ ꯑꯩ ꯃꯇꯝ ꯄꯤꯕ, ꯍꯥꯏꯗꯤ ꯑꯩꯁꯨ ꯁꯥꯇ꯭ꯔ ꯑꯣꯏꯖꯔꯤ ꯍꯥꯏꯇꯥꯔꯦ꯫ ꯑꯦꯔꯥ, ꯌꯥꯝꯁꯜꯂꯦꯗ꯫ ꯑꯩꯈꯣꯏꯅ ꯈꯪꯉꯛꯄꯗ ꯏꯆꯟ ꯕꯦꯕꯤ ꯆꯟꯆꯟ, ꯕꯦꯕꯤ ꯆꯟꯆꯟ ꯍꯥꯏꯗꯨ ꯏꯆꯟꯁꯤꯅꯤꯀꯣ꯫ ꯍꯣꯏ꯫ ꯑꯗꯣ ꯂꯥꯏꯕꯛ ꯐꯅꯅꯤ ꯉꯁꯤ ꯑꯩꯁꯨ ꯍꯛꯆꯥꯡ ꯉꯝꯗꯅ ꯁꯤꯂꯦꯠ ꯂꯩꯕꯩꯅꯤ, ꯅꯠꯇ꯭ꯔꯗꯤ ꯚꯥꯅꯨꯒꯥꯁꯇ, ꯑꯩ ꯚꯥꯅꯨꯒꯥꯁ ꯃꯆꯥꯅꯤ꯫ ꯍꯣꯏ, ꯍꯣꯏ꯫ ꯑꯗ ꯚꯥꯅꯨꯒꯥꯁꯇꯗꯤ ꯂꯥꯛꯑꯝꯃꯔꯣꯏꯗꯕꯅꯤ꯫ ꯑꯩꯈꯣꯏꯅ ꯄꯥꯝꯃꯝꯃꯤꯅ ꯍꯟꯗꯛꯁꯦ ꯚꯥꯅꯨꯒꯥꯁꯇ ꯏꯆꯟꯁꯦ ꯑꯃꯨꯛꯇꯪ ꯅꯣꯡꯃꯇꯪ ꯑꯣꯏꯁꯨ ꯂꯥꯛꯑꯝꯕ, ꯑꯗꯨꯒ ꯏꯁꯩ ꯑꯝꯇꯪ ꯏꯆꯟꯒꯤ ꯈꯅꯥꯎꯗꯩ ꯇꯥꯃꯤꯟꯅꯕ, ꯃꯌꯥꯝꯒꯁꯨ ꯆꯥꯛ ꯆꯔꯥ ꯑꯃ ꯆꯥꯃꯤꯟꯅꯕ, ꯍꯥꯎꯕ ꯍꯥꯎꯇꯕ ꯈꯜꯂꯝꯕꯅꯤ꯫ ꯑꯗꯨꯕꯨ ꯑꯗꯨꯒꯤ ꯈꯨꯗꯣꯡꯆꯥꯕꯗꯨ ꯃꯇꯝꯁꯤ ꯌꯥꯝ ꯈꯨꯖꯤꯟꯅꯕꯅ ꯉꯝꯈꯤꯗ꯭ꯔ ꯃꯥꯜꯂꯦ꯫ ꯑꯗꯨꯅ ꯑꯩꯅ ꯎꯅꯔꯔꯣꯏꯗ꯭ꯔꯥ ꯈꯟꯕ ꯑꯗꯣ ꯍꯛꯆꯥꯡꯁꯤ ꯉꯝꯃꯛꯇꯅ ꯏꯁꯣꯔꯅ ꯁꯤꯜꯂꯛꯇꯅ ꯉꯁꯤ ꯍꯣꯔꯤꯄꯨꯔꯁꯤꯒ ꯏꯆꯟ ꯍꯣꯏ ꯎꯅꯕꯁꯦ, ꯑꯣꯖꯥ ꯃꯌꯥꯝ ꯎꯅꯕꯁꯦ ꯑꯩꯁꯨ ꯅꯨꯡꯉꯥꯏꯖꯩ꯫ ꯏꯆꯟꯒꯤ ꯄꯨꯟꯁꯤ ꯅꯨꯡꯁꯥꯡ ꯅꯤꯡꯖꯔꯤꯀꯣ꯫ ꯏꯆꯟ ꯑꯇꯩꯁꯨ ꯃꯍꯩꯔꯣꯏ ꯁꯦꯝꯕꯤꯔꯝꯃꯨ꯫ ꯍꯣꯏ, ꯍꯣꯏ꯫ ꯏꯆꯟꯅ ꯈꯪꯉꯤ ꯄꯨꯝꯅꯃꯛꯇꯣ ꯍꯩꯔꯤ ꯑꯗꯨꯃꯥꯏꯅ ꯇꯧꯅ ꯑꯩꯈꯣꯏꯒꯤ ꯃꯊꯪꯒꯤ ꯅꯦꯛꯁ ꯖꯦꯅꯦꯔꯦꯁꯟ ꯁꯦꯝꯕꯤꯔꯝꯕꯗꯣ ꯑꯩ ꯑꯗꯨ ꯄꯥꯝꯖꯩꯀꯣ꯫ ꯍꯣꯏ, ꯍꯣꯏ, ꯍꯣꯏ꯫ ꯏꯆꯟꯅꯁꯨ ꯃꯁꯨ ꯄꯥꯝꯃꯝꯒꯗ꯭ꯔꯥ ꯍꯥꯏꯅ ꯈꯜꯂꯤ꯫ ꯄꯥꯝꯖꯩ, ꯄꯥꯝꯖꯩ꯫ ꯑꯗꯣ ꯑꯩꯒꯤ ꯁ꯭ꯇꯨꯗꯦꯟꯅꯦ ꯍꯟꯗꯛꯀꯤ ꯇꯤꯝꯗ ꯂꯥꯛꯆꯔꯤꯁꯦ꯫ ꯑꯗꯣ ꯃꯌꯥꯝꯒꯤ ꯃꯪꯒꯣꯜ ꯑꯥꯁꯤꯔꯕꯥꯗ, ꯃꯥꯁꯨ ꯐꯕ ꯑꯩꯈꯣꯏ ꯃꯌꯥꯝ, ꯍꯥꯏꯗꯤ ꯃꯪꯒꯣꯜ ꯅꯤꯕ ꯂꯥꯛꯆꯕꯅꯦ ꯅꯤꯖꯔꯤ, ꯍꯥꯏꯇꯥꯔꯦ꯫ ꯅꯤꯖꯔꯤ꯫ ꯏꯆꯟꯒꯤ ꯑꯉꯥꯡꯗꯤ ꯀꯌꯥ ꯁꯨꯔꯦ? ꯑꯩ ꯑꯉꯥꯡ ꯅꯨꯄꯥ ꯃꯆꯥꯁꯦ ꯈꯛꯇ꯫ ꯃꯃꯤꯡ ꯀꯔꯤ ꯀꯧꯏ ꯁꯤꯗꯤ? ꯈꯨꯝꯃꯨ, ꯈꯨꯝꯃꯨ꯫ ꯃꯃꯤꯡ ꯑꯝꯇꯪ ꯍꯥꯏꯌꯨ ꯏꯆꯦ꯫ ꯃꯃꯤꯡ ꯑꯝꯇ ꯍꯥꯏꯗꯣ꯫ ꯑꯩꯒꯥ ꯃꯆꯥ꯫ ꯃꯌꯣꯟ ꯀꯧꯋꯦ, ꯃꯌꯣꯟ꯫ ꯃꯌꯣꯟ꯫ ꯍꯣꯏ꯫ ꯑꯩꯁ꯫ ꯈꯤꯠꯇ ꯃꯌꯣꯟ ꯑꯣꯏꯅ ꯃꯇꯣꯟꯗ ꯃꯌꯥꯏꯗ ꯂꯩꯔꯁꯅꯨ꯫ ꯐꯔꯦ, ꯑꯗꯨ ꯑꯩꯗꯤ ꯏꯆꯟꯗ ꯑꯃꯨꯛ ꯆꯠꯆꯔꯒꯦꯀꯣ꯫ ꯍꯣꯏ, ꯍꯣꯏ꯫ ꯑꯁꯤ ꯅꯥꯟꯕ ꯇꯧꯔꯣ, ꯑꯁꯤꯅ ꯑꯍꯟ꯫ ꯑꯁꯣꯝ ꯂꯣꯏꯁꯤꯜꯂꯛꯑꯒꯦ꯫ ꯏꯆꯟꯒꯤ ꯃꯤꯡ ꯀꯔꯤ ꯀꯧꯔꯤꯕ? ꯑꯩ ꯃꯅꯤꯄꯨꯔꯗꯒꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯁꯃꯔꯥꯝꯗꯒꯤꯅꯦ꯫ ꯃꯤꯡꯅ ꯔꯣꯅꯤꯇꯥ ꯆꯣꯡꯊꯥꯝ꯫ ꯔꯣꯅꯤꯇꯥ ꯆꯣꯡꯊꯥꯝ꯫ ꯀꯌꯥ ꯀꯨꯏꯔꯦ ꯑꯩꯈꯣꯏꯒꯤ ꯅꯪꯒꯤ ꯑꯣꯖꯥꯗ, ꯆꯟꯆꯟꯗ ꯑꯣꯖꯥ ꯈꯟꯅ ꯂꯩꯔꯛꯏꯁꯦ ꯅꯨꯃꯤꯠ ꯀꯌꯥꯅꯤꯃꯨꯛ ꯁꯨꯔꯦ, ꯊꯥ ꯀꯌꯥꯃꯨꯛ ꯁꯨꯔꯦ? ꯑꯣꯖꯥꯒ ꯊꯦꯡꯅꯔꯛꯄꯗꯤ ꯀꯨꯏꯔꯦꯕꯀꯣ, ꯑꯗꯨꯒ ꯑꯩꯅ ꯑꯣꯖꯥꯗ ꯕꯣꯔꯤꯔꯒ ꯒꯨꯔꯨ ꯑꯣꯏꯅ ꯂꯩꯕꯗꯤ ꯊꯥ 4 ꯃꯟꯁꯃꯨꯛ ꯁꯨꯔꯦ꯫ 4 ꯃꯟꯁ꯫ ꯁꯣꯏꯗꯅ ꯑꯣꯖꯥꯒꯤ ꯃꯇꯤꯛ ꯃꯌꯥꯏ ꯄꯨꯝꯅꯃꯛ ꯏꯆꯟꯗꯁꯨ ꯐꯪꯕ ꯑꯣꯏꯔꯁꯅꯨ꯫ ꯇꯨꯡ ꯅꯥꯎꯒꯤ ꯁꯨꯔꯣꯟꯒꯤ ꯁꯤꯡꯒꯤ ꯃꯥꯏꯗ ꯃꯤꯡ ꯆꯠꯄ, ꯃꯌꯥꯝꯒꯤꯁꯨ ꯃꯤꯇꯩ ꯑꯩꯈꯣꯏꯒꯤ ꯅꯥꯠ ꯉꯥꯛꯄꯁꯨ ꯑꯣꯏꯕ ꯉꯝꯃꯁꯅꯨꯀꯣ꯫ ꯄꯨꯟꯁꯤ ꯅꯨꯡꯁꯥꯡꯃꯤꯟꯅꯁꯤ꯫ ꯑꯗꯩ ꯑꯣꯖꯥꯗ ꯆꯠꯆꯔꯒꯦ꯫ ꯑꯣꯖꯥꯁꯤꯅ ꯑꯃꯨꯛꯇꯪ ꯍꯥꯏꯕꯤꯁꯤ ꯑꯣꯖꯥ꯫ ꯑꯩ ꯇꯝꯐꯥꯃꯅꯤ ꯂꯨꯀ꯭ꯔꯥꯝ꯫ ꯃꯌꯥꯝꯅ ꯂꯣꯏꯅ ꯍꯥꯏꯕ ꯌꯥꯕꯉꯩ ꯍꯥꯏꯈ꯭ꯔꯦ, ꯇꯧꯕꯇꯕꯨ ꯑꯩꯈꯣꯏꯒꯤ ꯍꯧꯖꯤꯛ ꯀꯦꯃꯦꯔꯥ ꯅꯝꯕꯤꯔꯤꯕ ꯑꯣꯖꯥꯁꯤꯅ ꯁꯥꯊꯤꯅꯤ, ꯑꯗꯨꯒ ꯑꯩꯈꯣꯏ ꯉꯁꯤꯒꯤ ꯈꯣꯡꯆꯠꯁꯤꯗ ꯂꯥꯛꯃꯤꯟꯅꯔꯤꯕ ꯑꯩꯒꯤ ꯑꯣꯖꯥꯁꯤꯡ ꯏꯆꯤꯟ ꯏꯅꯥꯎ ꯃꯌꯥꯝꯁꯦ ꯍꯥꯏꯐꯦꯠꯇꯪ ꯑꯣꯟꯕꯤꯌꯨ꯫ ꯑꯁꯤ ꯑꯝꯇ ꯃꯨꯊꯠꯂꯣ꯫ ꯑꯣꯖꯥꯁꯤꯡ ꯏꯆꯤꯟ ꯏꯅꯥꯎ ꯃꯌꯥꯝ ꯌꯥꯎꯕꯤꯔꯤꯁꯤꯅ ꯑꯗꯨꯝ ꯑꯁꯤꯅ ꯄ꯭ꯔꯃꯥꯟꯅꯤ ꯍꯥꯏꯕ ꯇꯥꯔꯦ꯫ ꯑꯩꯈꯣꯏꯒꯤ ꯂꯦꯡꯉꯩꯕ ꯃꯤꯡ ꯑꯣꯏꯅ ꯄꯟꯗ꯭ꯔꯒꯁꯨ ꯁꯛ ꯑꯃꯨꯛ ꯑꯃꯨꯛꯇꯪ꯫ ꯑꯩꯈꯣꯏꯒꯤ ꯃꯔꯨꯞ ꯃꯤꯟꯇꯨ ꯂꯩꯔꯦ, ꯑꯩꯒꯤ ꯏꯕꯥꯏ ꯂꯩꯔꯦ, ꯑꯗꯩꯗꯤ ꯔꯥꯖꯤꯞ ꯂꯩꯔꯦ, ꯅꯤꯂꯣꯀꯥꯟꯇꯣ ꯂꯩꯔꯦꯀꯣ꯫ ꯁꯤ ꯑꯩ ꯏꯕꯥꯏꯁꯤꯇꯅꯤ, ꯑꯩ ꯏꯕꯥꯏ ꯑꯇꯩꯁꯦ ꯂꯣꯏ ꯃꯔꯨꯞ ꯉꯥꯛꯇꯅꯤ, ꯏꯃꯥꯟꯅꯕ ꯉꯥꯛꯇꯅꯤ ꯍꯥꯏꯕ ꯌꯥꯔꯦ꯫ ꯑꯗꯣ ꯑꯣꯖꯥ ꯑꯗꯩ ꯃꯈꯥ ꯇꯥꯕꯤꯁꯦ꯫ ꯇꯁꯦꯡꯅ ꯑꯣꯖꯥꯒꯤ ꯂꯩꯐꯝ ꯃꯐꯝꯗꯣ ꯑꯝꯇꯪ꯫ ꯑꯩ ꯏꯝꯐꯥꯜꯗꯒꯤꯅꯤ꯫ ꯏꯝꯐꯥꯜ꯫ ꯏꯝꯐꯥꯜ ꯀꯔꯝꯕ ꯂꯩꯀꯥꯏꯗꯒꯤ ꯑꯣꯏꯔꯕ? ꯏꯝꯐꯥꯜꯁꯦ ꯄꯤꯁꯨꯝꯊꯣꯡꯗ꯫ ꯄꯤꯁꯨꯝꯊꯣꯡ꯫ ꯄꯤꯁꯨꯝꯊꯣꯡꯅꯤ꯫ ꯑꯣꯖꯥꯒꯤꯁꯤꯅ ꯈꯔ ꯑꯃꯨꯛ ꯍꯦꯟꯅ ꯀꯨꯞꯁꯜꯂꯒ ꯍꯥꯏꯕꯗꯤ ꯄꯤꯁꯨꯝꯊꯣꯡ ꯅꯤꯉꯣꯝ ꯂꯩꯔꯛꯇꯒꯤꯅꯤ꯫ ꯑꯗꯨꯅ ꯑꯇꯩ ꯁꯝꯖꯟꯖꯔꯒ ꯑꯩꯈꯣꯏꯒꯤ ꯑꯥꯗꯗꯤ ꯑꯃꯨꯛ ꯃꯅꯤꯄꯨꯔꯗ ꯂꯩꯔꯤꯕ ꯃꯅꯤꯄꯨꯔꯒꯤ ꯇꯣꯉꯥꯟ ꯇꯣꯉꯥꯟꯕ ꯅꯥꯠꯀꯤ, ꯑꯗꯒꯤ ꯍꯧꯖꯤꯛꯁꯦ ꯑꯩꯈꯣꯏꯒꯤ ꯔꯤꯚꯥꯏꯕꯦꯂꯤꯖꯝꯒꯤ, ꯑꯗꯒꯤ ꯀꯔꯤꯒꯤ ꯍꯥꯟꯅꯒꯤ ꯂꯩꯔꯤꯕ, ꯑꯗꯒꯤ ꯁꯤꯡꯀ꯭ꯔꯦꯇꯤꯖꯝꯒꯤ ꯂꯩꯔꯤꯕ ꯃꯥꯒꯤ ꯏꯁꯨ ꯃꯌꯥꯝꯁꯤ ꯂꯣꯏꯅꯃꯛ ꯑꯥꯗ ꯈꯔ ꯑꯩꯈꯣꯏꯒꯤ ꯏꯁꯥꯅ ꯊꯦꯡꯅꯕ ꯑꯣꯏꯅ ꯇꯧꯕ꯭ꯔꯥ ꯀꯩꯅꯣ, ꯅꯠꯇ꯭ꯔꯒꯅ ꯃꯤꯁꯦ ꯆꯩꯅꯥ ꯐꯪꯃꯟꯗꯅ, ꯑꯋꯥꯕ ꯃꯌꯥꯝꯗꯨ ꯊꯦꯡꯅꯃꯟꯗꯅ ꯑꯩꯈꯣꯏꯒꯤ ꯐꯨꯕ ꯍꯦꯟꯃꯜꯂꯒꯗꯤ ꯄꯪꯕꯗꯨꯅ, ꯑꯩꯈꯣꯏꯒꯤ ꯄꯪꯁꯟꯕ ꯌꯥꯎꯔꯦꯅ ꯑꯍꯟꯁꯤꯡꯅ ꯍꯥꯏꯅꯕꯗꯨꯅ ꯑꯩꯈꯣꯏꯅ ꯄꯪꯁꯟꯕꯒꯨꯝ ꯐꯥꯎꯕ꯭ꯔꯥ ꯀꯩꯅꯣ꯫ ꯑꯗꯨꯒ ꯁꯤꯗ ꯕꯪꯒ꯭ꯂꯥꯗꯦꯁꯇ ꯂꯥꯛꯑꯀꯥꯟꯗ ꯑꯩꯈꯣꯏ ꯏꯔꯩꯆꯥ, ꯂꯩꯔꯝꯃꯤꯕ ꯏꯔꯩꯆꯥꯁꯤꯡꯁꯤꯅ ꯀꯜꯆꯔꯕꯨ ꯉꯥꯛꯅꯕ ꯍꯣꯠꯅꯕꯁꯤꯗ, ꯑꯗꯒꯤꯗꯤ ꯅꯍꯥꯃꯛꯇ ꯑꯉꯥꯡ ꯃꯆꯥ ꯑꯣꯏꯔꯣ, ꯑꯗꯒꯤ ꯑꯍꯜ ꯑꯣꯏꯔꯣ, ꯀꯔꯤꯅꯣꯃ ꯍꯥꯏ ꯀꯥꯟꯗ ꯑꯩꯈꯣꯏꯗꯤ ꯃꯩꯇꯩꯅꯤ ꯍꯥꯏꯕꯒꯤ ꯑꯩꯈꯣꯏꯒꯤ ꯆꯥꯎꯊꯣꯛꯆꯕ, ꯍꯥꯏꯕꯗꯤ ꯑꯩꯈꯣꯏꯒꯤ ꯖꯥꯇꯤ ꯈꯨꯗꯤꯡꯃꯛ ꯃꯥꯏ ꯃꯁꯥ ꯃꯁꯥꯒꯤ ꯖꯥꯇꯤꯒꯤ ꯆꯥꯎꯊꯣꯛꯆꯕ ꯂꯣꯏ ꯂꯩ꯫ ꯇꯧꯕꯇꯕꯨ ꯑꯩꯈꯣꯏ ꯁꯤꯗ ꯂꯩꯔꯝꯃꯤꯕ ꯏꯔꯩꯆꯥꯁꯤꯡꯁꯤꯅ ꯃꯩꯇꯩꯅꯤ ꯍꯥꯏꯕꯒꯤ, ꯑꯗꯨꯒ ꯑꯥꯗꯒꯤ ꯂꯥꯛꯄ ꯏꯔꯩꯕꯥꯛꯄꯨ ꯅꯨꯡꯁꯤꯕꯤꯕꯒꯤ ꯑꯩꯈꯣꯏꯃꯛꯇ ꯑꯣꯛꯄꯤꯔꯁꯨ, ꯅꯠꯇ꯭ꯔꯒꯅ ꯄꯤꯖ ꯄꯤꯊꯛꯃꯛꯇ ꯇꯧꯔꯁꯨ, ꯍꯣꯁꯄꯤꯇꯥꯂꯤꯇꯤ ꯍꯥꯏꯇꯥꯔꯦ, ꯁꯤꯟꯕ ꯂꯥꯡꯕꯗꯒꯤ, ꯑꯗꯒꯤ ꯀꯜꯆꯔ ꯅꯨꯡꯁꯤꯕ ꯃꯃꯤꯁꯤꯗꯤ ꯀꯥꯏꯗꯅꯣꯃ ꯑꯗꯨꯝ ꯏꯇꯥꯗ ꯇꯥꯕ ꯁꯨꯃꯥꯏꯅ, ꯑꯗꯨꯒ ꯃꯌꯥꯝꯅ ꯉꯥꯛꯄꯤꯔꯒ ꯁꯨꯃꯥꯏꯅ ꯂꯩꯕꯤꯔꯝꯕꯁꯦ꯫ ꯃꯃꯥꯡꯗ ꯑꯗꯨꯝ ꯑꯩꯈꯣꯏꯅ ꯗꯥꯏꯔꯦꯛ ꯇꯧꯖꯔꯒꯁꯨ ꯍꯥꯟꯅ ꯂꯤꯇꯔꯦꯆꯔꯒꯤ ꯒ꯭ꯔꯨꯞ ꯃꯌꯥꯝ ꯂꯥꯛꯑꯝꯃꯦ, ꯑꯗꯒꯤ ꯃꯃꯥꯡꯗ ꯑꯦꯛꯁꯆꯦꯟꯖ ꯃꯌꯥꯝ ꯑꯃ ꯂꯩꯈ꯭ꯔꯦ꯫ ꯑꯩꯁꯨ ꯑꯗꯨꯝ ꯊ꯭ꯔꯤ ꯇꯥꯏꯝꯁ꯫ ꯑꯩꯈꯣꯏꯅ ꯑꯣꯖꯥ, ꯑꯩꯈꯣꯏꯒꯤ ꯍꯧꯖꯤꯛ ꯍꯧꯖꯤꯛꯇ ꯖꯅꯅꯦꯇꯥ ꯍꯤꯖꯝ ꯏꯔꯥꯕꯣꯠ ꯐꯥꯎꯗ ꯕꯪꯒ꯭ꯂꯥꯗꯦꯁꯇ ꯂꯥꯛꯑꯝꯃꯦ꯫ ꯑꯗꯨꯃꯥꯏꯅ ꯃꯥꯒꯤ ꯏꯃꯥꯏ ꯄꯨꯖꯥꯒꯁꯦ ꯁꯤꯗ ꯂꯩꯔꯒ ꯏꯈꯤꯕꯒꯤꯀꯣ꯫ ꯑꯗꯨꯗ ꯑꯃ ꯑꯃꯒꯤ ꯅꯠꯇꯅ ꯍꯧꯖꯤꯛꯁꯤꯁꯨ ꯑꯃꯨꯛ ꯑꯁꯣꯝ ꯅꯥꯀꯟꯗ, ꯃꯁꯤꯅ ꯑꯃꯨꯛ ꯏꯁꯥ ꯊꯥꯒꯠꯄ ꯇꯥꯔꯅꯤ꯫ ꯑꯩꯈꯣꯏ ꯀꯂꯥꯀꯥꯔꯁꯤꯡꯁꯦ, ꯑꯩꯈꯣꯏꯒꯤ ꯅꯥꯠ ꯇꯧꯔꯤꯕꯁꯤꯡꯁꯦ ꯑꯥꯗ ꯄ꯭ꯔꯣꯒ꯭ꯔꯥꯝ ꯌꯥꯝꯅ ꯍꯧꯖꯤꯛ ꯀꯨꯝꯅꯕ ꯃꯇꯝꯁꯦ ꯂꯣꯏꯅꯃꯛ ꯇꯣꯛꯑꯀꯥꯟꯗ ꯍꯧꯖꯤꯛꯀꯤ ꯑꯩꯈꯣꯏ ꯁꯣꯝ ꯅꯥꯀꯟꯗ ꯑꯃꯨꯛꯇꯪ ꯃꯌꯥꯝꯁꯤꯗ ꯅꯨꯡꯁꯤꯕꯤꯔꯤꯕ ꯃꯌꯥꯝꯁꯤꯒꯤ ꯊꯧꯒꯜ ꯇꯧꯔꯨꯕ ꯐꯪꯉꯒꯗꯤ ꯈꯜꯂꯒ ꯂꯥꯛꯆꯕꯅꯤ꯫ ꯑꯗꯨꯒ ꯑꯩꯈꯣꯏꯅ ꯈꯜꯂꯒ ꯂꯥꯛꯄꯗꯨꯗꯒꯤ ꯑꯃꯨꯛ ꯃꯌꯥꯝꯅ ꯁꯤꯗ ꯂꯨꯅ ꯇꯧꯕꯤꯕꯅ ꯑꯃꯨꯛ ꯍꯦꯜꯂꯦ꯫ ꯂꯥꯛꯄꯤꯔꯤꯕ, ꯑꯩꯈꯣꯏꯕꯨ ꯑꯣꯛꯄꯤꯔꯤꯕ, ꯁꯤꯟꯕꯤ ꯂꯥꯡꯕꯤꯔꯤꯕ ꯄꯨꯝꯅꯃꯛꯀꯤ ꯂꯃꯟ ꯑꯩꯈꯣꯏ ꯂꯥꯛꯆꯔꯤꯕ ꯑꯩꯈꯣꯏꯅ ꯀꯣꯟꯁꯤꯟꯖꯔꯦꯅ ꯑꯗꯨꯃꯥꯏꯅ ꯊꯝꯖꯒꯦ꯫ ꯌꯥꯝ ꯍꯔꯥꯎꯖꯔꯦ, ꯌꯥꯝ ꯍꯔꯥꯎꯖꯔꯦ ꯑꯣꯖꯥ꯫ ꯃꯊꯪ ꯃꯊꯪꯗꯁꯨ ꯑꯩꯈꯣꯏꯕꯨ ꯊꯧꯔꯝ ꯈꯨꯗꯤꯡꯃꯛꯇ ꯄꯨꯟꯃꯤꯟꯅꯕ ꯑꯣꯏꯁꯤ꯫ ꯑꯩꯈꯣꯏꯅꯁꯨ ꯑꯗꯣꯝꯗ ꯂꯥꯛꯑꯒ ꯑꯉꯝꯕ ꯑꯩꯈꯣꯏꯅ ꯇꯦꯡꯕꯥꯡꯖꯕ ꯏꯃꯥꯒꯤ, ꯏꯃꯥ ꯂꯝꯗꯝꯒꯤ, ꯏꯃꯥ ꯂꯩꯕꯥꯛꯀꯤ ꯁꯦꯕꯥꯗ ꯁꯔꯨꯛ ꯌꯥꯕ ꯉꯝꯕ ꯑꯣꯏꯖꯒꯦ꯫ ꯃꯌꯥꯝ ꯑꯃꯔꯣꯝꯗ ꯑꯃꯨꯛ ꯃꯔꯛ ꯊꯠꯆꯕ ꯑꯣꯏꯅ ꯑꯩꯈꯣꯏꯒꯤ ꯍꯟꯗꯛꯀꯤ ꯈꯣꯡꯆꯠ, ꯑꯩꯈꯣꯏꯒꯤ ꯃꯃꯥꯡꯗ ꯃꯌꯥꯝ ꯆꯠꯈꯤꯕꯗꯨ ꯂꯩꯔꯦ꯫ ꯑꯩꯈꯣꯏ ꯑꯗꯨ ꯇꯣꯉꯥꯟ ꯇꯣꯉꯥꯟꯕ ꯁꯤ ꯙꯃꯥꯏꯗ, ꯑꯗꯒꯤ ꯁꯤꯗ ꯃꯃꯤꯡꯒ ꯂꯣꯏ ꯀꯥꯎꯔꯦ ꯐꯅ꯫ ꯑꯗꯨꯝ ꯑꯩꯈꯣꯏ ꯒꯨꯔꯨ ꯀꯤꯔꯇꯟꯗꯒꯤ ꯀꯔꯤꯗꯒꯤ ꯃꯌꯥꯝ ꯂꯥꯛꯑꯦ꯫ ꯑꯣꯖꯥ ꯀꯌꯥꯔꯛ ꯁꯨꯔꯦ ꯍꯟꯗꯛꯁꯦ? ꯑꯩꯗꯤ ꯐꯣꯔ ꯇꯥꯏꯝꯁ꯫ Four times. ꯑꯗꯨ ꯂꯣꯏꯅꯃꯛ ꯑꯗꯨꯗꯩ ꯁꯝꯖꯟꯖꯔꯒ ꯍꯟꯗꯛꯀꯤ ꯈꯣꯡꯆꯠꯁꯤꯗꯒꯤ ꯑꯩ ꯃꯩꯇꯩꯅꯤ ꯍꯥꯏꯕꯒꯤ ꯆꯥꯎꯊꯣꯛꯄ, ꯑꯗꯨꯒ ꯑꯩꯈꯣꯏꯒꯤ ꯅꯥꯠ, ꯑꯩꯈꯣꯏ ꯏꯁꯥꯒꯤ ꯏꯅꯥꯠ ꯅꯨꯡꯁꯤꯕꯒꯤ ꯀꯩꯅꯣꯁꯦ ꯍꯟꯗꯛꯀꯤ ꯃꯇꯥꯡꯁꯤꯗꯒꯤ ꯌꯨꯝꯗ ꯍꯜꯂꯨꯔꯒ ꯈꯔꯒ ꯍꯦꯟꯅ, ꯍꯥꯟꯅꯒꯤ ꯅꯨꯡꯁꯤꯗꯦ ꯍꯥꯏꯕ ꯅꯠꯇꯦ, ꯍꯥꯟꯅ ꯅꯨꯡꯁꯤꯕꯗꯨꯗꯒꯤ ꯂꯨꯝꯁꯤꯟꯕꯒꯤ ꯃꯥꯒꯤ ꯒ꯭ꯔꯦꯚꯤꯇꯤꯁꯦ ꯍꯦꯟꯒꯠꯂꯅꯤꯅ ꯍꯥꯏꯕ ꯋꯥꯈꯜꯗꯨꯃ ꯊꯝꯖꯔꯒ, ꯃꯁꯤ ꯀꯅꯥꯅ ꯄꯤꯅꯕꯤꯕꯅꯣ? ꯁꯤ ꯂꯩꯕꯤꯔꯝꯃꯤꯕ ꯏꯔꯩꯆꯥ ꯃꯌꯥꯝꯁꯤꯅ ꯄꯤꯕꯤꯕꯅꯤ꯫ ꯄꯨꯝꯅꯃꯛꯄꯨ ꯑꯃꯨꯛ ꯍꯟꯅ ꯊꯥꯒꯠꯆꯔꯤ꯫ ꯃꯔꯨ ꯑꯣꯏꯅꯗꯤ ꯑꯩꯈꯣꯏ ꯃꯔꯨꯞ ꯃꯤꯟꯇꯨꯅꯅꯤꯀꯣ꯫ ꯋꯥꯍꯩ ꯑꯃꯅꯤ ꯇꯥꯛꯄꯤꯌꯨ꯫ ꯑꯩ ꯃꯔꯨꯞ ꯔꯥꯖꯤꯞꯁꯤꯁꯨꯀꯣ, ꯅꯍꯥ ꯑꯣꯏꯅ꯫ ꯐꯔꯦ꯫ ꯑꯗꯣ ꯂꯣꯏꯁꯤꯟꯖꯒꯦ꯫